ꯑꯩꯗꯤ ꯃꯁꯤꯒꯤ ꯃꯇꯥꯡꯁꯤ ꯊꯣꯏꯗꯣꯛꯅ ꯉꯥꯡꯁꯨ ꯉꯥꯡꯅꯤꯡꯗ꯭ꯔꯕꯅꯤ꯫ ꯃꯔꯝꯗꯤ ꯃꯁꯤ ꯉꯥꯡꯉꯨꯕꯗꯒꯤ ꯑꯩꯉꯣꯟꯗ ꯊ꯭ꯔꯦꯠ ꯌꯥꯝ ꯂꯥꯛꯏ, ꯀꯨꯀꯤꯒꯤ ꯁꯥꯏꯠꯇꯒꯤ ꯍꯥꯏꯇꯥꯔꯦ꯫ ꯑꯗꯨꯕꯨ ꯑꯩ ꯃꯈꯣꯏꯗ ꯁꯨꯝ ꯔꯤꯄ꯭ꯂꯥꯏ ꯄꯤ, ꯅꯈꯣꯏꯅ ꯊ꯭ꯔꯦꯠ ꯇꯧꯕ ꯍꯥꯏꯁꯦ ꯅꯈꯣꯏꯅ ꯍꯥꯠꯇ꯭ꯔꯒꯁꯨ ꯑꯩ ꯁꯨꯝ ꯁꯤꯅꯦꯕ꯫ ꯅꯣꯡꯃ ꯑꯩꯒꯤ ꯁꯤꯕ ꯃꯇꯝ ꯍꯥꯏꯗꯨꯗꯤ ꯏꯁꯣꯔꯅ ꯁꯨꯝ ꯂꯩꯈ꯭ꯔ ꯄꯣꯠꯅꯤ꯫ ꯑꯗꯨꯅ ꯅꯈꯣꯏꯁꯨ ꯃꯤ ꯍꯥꯠꯂꯗꯤ ꯅꯈꯣꯏꯁꯨ ꯃꯤꯒꯤ ꯃꯈꯨꯠꯇ ꯁꯨꯝ ꯁꯤꯅꯤ, ꯑꯗꯨꯅ ꯅꯈꯣꯏꯁꯨ ꯁꯤꯅꯤ, ꯑꯩꯈꯣꯏꯁꯨ ꯁꯤꯅꯤ, ꯆꯞ ꯃꯥꯟꯅꯩ꯫ ꯑꯗꯨꯅ ꯊ꯭ꯔꯤꯇꯟꯁꯤ ꯇꯧꯅꯒꯨꯝꯁꯦꯅ ꯑꯩ ꯁꯨꯝ ꯔꯤꯄ꯭ꯂꯥꯏ ꯄꯤ꯫ ꯇꯁꯦꯡꯕꯗꯤ ꯔꯤꯡ ꯔꯣꯗꯁꯦ ꯁꯣꯝꯅ ꯖꯔꯃꯟ ꯔꯣꯗ ꯍꯥꯏꯅ ꯍꯧꯖꯤꯛ ꯍꯥꯏꯕꯤꯕꯗꯣ, ꯇꯁꯦꯡꯕꯗꯤ ꯖꯔꯃꯟ ꯔꯣꯗ ꯍꯥꯏꯕ ꯅꯠꯇꯦ꯫ ꯖꯔꯃꯟ ꯔꯣꯗꯁꯤ ꯑꯩꯈꯣꯏꯒꯤ ꯊꯥꯗꯧ, ꯑꯩꯈꯣꯏ ꯀꯨꯀꯤꯁꯤꯡ ꯍꯥꯏꯒꯗ꯭ꯔꯥ, ꯀꯨꯀꯤꯁꯤꯡꯅ ꯖꯔꯃꯟ ꯔꯣꯗ ꯍꯥꯏꯅ ꯊꯣꯟꯕ ꯅꯠꯇꯦ꯫ ꯃꯁꯤ ꯃꯩꯇꯩꯁꯤꯡꯅꯅꯤ꯫ ꯀꯔꯝ ꯍꯥꯏꯅ ꯊꯣꯟꯈꯤꯒꯦ ꯍꯥꯏꯕ ꯃꯇꯝꯗ, ꯖꯔꯃꯟꯒꯤ ꯌꯨꯝ ꯑꯃ ꯂꯩꯌꯦꯕ ꯉꯁꯥꯏꯒꯤ ꯔꯤꯡ ꯔꯣꯗꯁꯤꯒꯤ ꯃꯌꯥꯗ꯫ ꯖꯔꯃꯟ ꯍꯥꯏꯅ ꯃꯣꯏꯒꯤ ꯅꯍꯥꯔꯣꯟꯒꯤ, ꯃꯣꯏꯒꯤ ꯀꯩꯅꯣꯁꯦ, ꯖꯧꯒꯝ ꯍꯥꯏꯗꯨꯒꯤ ꯃꯣꯏꯒꯤ ꯑꯗꯨꯒꯤ ꯂꯤꯗꯔ ꯑꯣꯏꯔ ꯃꯥꯅꯤ꯫ ꯈꯔ ꯃꯃꯤꯡ ꯑꯁꯨꯝ ꯆꯠꯄꯅꯤ ꯀꯨꯀꯤ ꯃꯔꯛꯇ꯫ ꯑꯗꯨꯅ ꯃꯥꯒꯤ ꯌꯨꯝ ꯑꯃ ꯂꯩ꯫ ꯑꯗꯨꯅ ꯂꯝꯕꯤꯗꯨꯒꯤ ꯃꯌꯥꯗ ꯃꯥꯒꯤ ꯌꯨꯝꯁꯤ ꯂꯩꯕ꯫ ꯑꯗꯨꯅ ꯐꯨꯕꯥꯂꯥ, ꯁꯤꯅꯨ ꯁꯤꯐꯥꯏ, ꯅꯔꯥꯟ ꯁꯦꯅꯥ, ꯑꯩꯈꯣꯏꯒꯤ ꯊꯝꯅꯥꯄꯣꯛꯄꯤ ꯑꯗꯨꯋꯥꯏꯗ ꯂꯩꯔꯤꯕ ꯃꯤꯁꯤꯡꯗꯨꯅ ꯁꯨꯝ ꯆꯠꯄꯗ, "ꯑꯁ, ꯅꯪ ꯀꯗꯥꯏ ꯌꯧꯔꯦ?" "ꯖꯔꯃꯟ ꯔꯣꯗ ꯌꯧꯔꯝꯃꯦ", ꯑꯗꯨ ꯁꯨꯝ ꯆꯤꯡꯗꯒ ꯆꯠꯄ ꯈꯣꯠꯄꯗ ꯑꯗꯨꯃꯥꯏꯅ ꯁꯨꯝ ꯉꯥꯡꯅꯕ, ꯃꯊꯪ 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 ꯉꯥꯡꯅꯔꯛꯄꯗꯒꯤ ꯖꯔꯃꯟ ꯔꯣꯗ ꯍꯥꯏꯅ ꯆꯠꯈꯤꯕꯒꯤ ꯋꯥꯅꯤ꯫ ꯇꯁꯦꯡꯕꯗꯤ ꯃꯁꯤ ꯖꯔꯃꯟ ꯔꯣꯗ ꯅꯠꯇꯦ꯫ ꯃꯁꯤ ꯀꯨꯀꯤꯁꯤꯡꯅ ꯃꯩꯇꯩꯒꯤ ꯃꯊꯛꯇ ꯂꯥꯟ ꯇꯥꯕ ꯌꯥꯅꯅꯕꯒꯤ ꯄ꯭ꯂꯥꯟ ꯇꯧꯈꯤꯕ ꯂꯝꯕꯤ ꯑꯃꯅꯤ꯫ ꯑꯩꯅ ꯁꯨꯝ ꯈꯪꯖꯔꯛꯄ, ꯑꯩꯅ ꯃꯗꯨ ꯊꯤꯖꯤꯟꯖꯔꯛꯄ ꯃꯇꯝꯗ ꯀꯔꯝꯍꯥꯏꯅ ꯇꯧꯈꯤꯒꯦꯅ ꯍꯥꯏ ꯃꯇꯝꯗ, ꯑꯩꯅ ꯍꯧꯖꯤꯛꯀꯤ ꯀ꯭ꯂꯤꯞꯇꯨꯗꯁꯨ ꯑꯩꯅ ꯃꯄꯨꯡ ꯐꯥꯅꯗꯤ ꯑꯩ ꯊꯝꯈ꯭ꯔꯦꯅ ꯈꯜꯂꯤ꯫ ꯇꯤ.ꯑꯦꯟ. ꯍꯥꯎꯀꯤꯞꯁꯤ ꯃꯥꯅ MLA ꯑꯣꯏꯔꯤꯉꯩ ꯃꯇꯝꯗ ꯑꯩꯈꯣꯏ ꯌꯥꯝ ꯅꯛꯅ ꯁꯨꯝ ꯂꯣꯏꯅꯖꯔꯛꯏ꯫ ꯂꯣꯀꯦꯟ, MLA ꯂꯣꯀꯦꯟ ꯅꯝꯕꯣꯜꯒꯤ ꯍꯦꯛ ꯄꯣꯛꯃꯤꯟꯅꯕ ꯃꯆꯤꯟ ꯃꯅꯥꯎꯗꯧꯅ, ꯃꯩꯇꯩ ꯑꯣꯏꯔꯒꯁꯨ ꯑꯃꯅ ꯍꯥꯎꯀꯤꯞ ꯀꯨꯀꯤ ꯑꯣꯏꯔꯒꯁꯨ ꯌꯥꯝꯅ ꯅꯨꯡꯁꯤꯅꯅ ꯂꯩꯃꯤꯟꯅꯔꯛꯄ ꯍꯥꯏꯇꯥꯔꯦ꯫ ꯑꯗꯨꯅ ꯑꯩꯈꯣꯏꯒꯤ ꯃꯩꯇꯩꯒꯤ, ꯑꯩꯈꯣꯏꯒꯤ ꯄ꯭ꯂꯦꯟꯒꯤ ꯀꯩꯅꯣꯁꯤꯡꯁꯤ, ꯏꯂꯦꯛꯁꯟꯁꯤ ꯂꯣꯏꯔꯕ ꯃꯇꯨꯡꯗ ꯆꯤꯡꯅ ꯀꯣꯟꯅ ꯍꯦꯛ ꯍꯦꯛ ꯇꯧꯅꯕꯅꯤꯅ, ꯃꯇꯝꯗꯨꯗ ꯆꯤꯡꯒꯤ ꯏꯂꯦꯛꯁꯟ ꯀꯦꯝꯄꯦꯟꯁꯤ ꯂꯥꯛꯄ ꯃꯇꯝꯗ ꯇꯤ.ꯑꯦꯟ. ꯍꯥꯎꯀꯤꯞꯅ ꯑꯩꯁꯤ ꯍꯦꯛ ꯍꯦꯛ ꯏꯟꯚꯥꯏꯠ ꯇꯧꯕꯤ꯫ ꯃꯍꯥꯛꯅ, "ꯀꯥꯄꯨꯔ, ꯑꯁꯨꯃꯥꯏꯅ ꯇꯧꯔ ꯋꯥ ꯉꯥꯡꯕ ꯈꯔ ꯌꯥꯎꯕꯤꯌꯨ ꯈꯣꯠꯄꯤꯌꯨ, ꯑꯗꯒꯤ ꯈꯔ ꯍꯦꯜꯞ ꯇꯧꯕꯤꯌꯨ" ꯍꯥꯏꯗꯅ꯫ ꯑꯗꯨꯅ ꯑꯗꯨꯃꯥꯏꯅ ꯁꯨꯝ ꯍꯦꯛ ꯍꯦꯛ ꯃꯥꯒꯤ ꯏꯂꯦꯛꯁꯟ ꯑꯌꯥꯝꯕ ꯑꯩ ꯁꯨꯝ ꯋꯥ ꯉꯥꯡꯕ ꯅꯠꯇ꯭ꯔꯒꯅ ꯀꯔꯤꯒꯨꯝꯕ ꯁꯨꯝ ꯇꯧꯕ ꯌꯥꯕ ꯍꯦꯜꯞ ꯈꯔ ꯑꯗꯨꯃꯥꯏꯅ ꯁꯨꯝ ꯇꯧꯕ ꯁꯨꯝ ꯑꯩ ꯌꯥꯎꯏ꯫ ꯌꯥꯝ ꯅꯨꯡꯁꯤꯅꯅ ꯂꯣꯏꯅꯔꯛꯄ ꯍꯥꯏꯇꯥꯔꯦ꯫ ꯍꯧꯖꯤꯛꯃꯛꯁꯨ ꯁꯨꯝ ꯅꯨꯡꯁꯤꯔꯤ꯫ ꯑꯗꯨꯕꯨ ꯏꯈꯪ ꯈꯪꯍꯧꯗꯅ ꯑꯩ ꯃꯣꯏꯒꯤ ꯄꯕ꯭ꯂꯤꯛ ꯒ꯭ꯔꯥꯎꯟꯗ ꯑꯩꯈꯣꯏꯒꯤ ꯁꯥꯏꯀꯣꯠꯀꯤ ꯀꯔꯤꯗ ꯑꯩ ꯑꯁꯨꯝ ꯋꯥ ꯉꯥꯡꯉꯤ꯫ ꯋꯥ ꯉꯥꯡꯕ ꯃꯇꯝꯗꯨꯗꯁꯨ ꯑꯩ ꯃꯤꯅꯤꯠ ꯑꯃꯗꯪ ꯍꯥꯟꯅ ꯃꯗꯨꯒꯤ ꯀꯩꯅꯣꯗꯨ ꯊꯝꯖꯒꯦ꯫ ꯇꯨꯃꯤꯟꯅ ꯑꯩ ꯋꯥꯁꯤ ꯉꯥꯡꯕ ꯄꯨꯊꯣꯛꯄ ꯃꯇꯝꯗ ꯑꯩꯁꯤ ꯇꯨꯃꯤꯟꯅ ꯉꯥꯏꯍꯥꯛꯇꯪ ꯂꯦꯞꯄꯒ ꯁꯨꯝ ꯑꯩ ꯂꯩ꯫ ꯃꯗꯨꯗ ꯑꯩꯈꯣꯏꯒꯤ ꯃꯤ 5000-10,000 ꯍꯦꯟꯅ ꯇꯤꯜꯂꯤꯕ ꯑꯣꯗꯤꯌꯦꯟꯁ ꯃꯌꯥꯝꯁꯤ ꯄꯤꯟ ꯗ꯭ꯔꯣꯞ ꯁꯥꯏꯂꯦꯟ ꯂꯩꯕ ꯃꯇꯝꯁꯦ, ꯍꯥꯏꯗꯤ ꯀꯅꯥꯅꯣ ꯉꯥꯡꯉꯛꯀꯗꯣꯏꯁꯤ, ꯃꯩꯇꯩꯂꯣꯟꯂ ꯑꯗꯒꯤ ꯍꯤꯟꯗꯤꯗꯔ ꯅꯠꯇ꯭ꯔꯒ ꯃꯨꯁꯂꯤꯝ ꯑꯣꯏꯔꯤꯕ꯭ꯔꯥ ꯀ ꯍꯥꯏꯕꯒꯤ ꯃꯈꯣꯏꯗ ꯑꯩꯒꯤ ꯁꯛꯁꯤ ꯎꯔꯀꯥꯟꯗ, ꯑꯗꯨꯅ ꯂꯥꯁꯇ ꯑꯩꯅ ꯇꯨꯃꯤꯟ ꯂꯩꯔꯀꯥꯟꯗ ꯃꯈꯣꯏꯒꯤ ꯂꯣꯟꯗ ꯑꯣꯏꯅ ꯑꯩꯅ ꯉꯥꯡꯉꯤ, ꯑꯩꯈꯣꯏꯒꯤ ꯀꯨꯀꯤ ꯂꯣꯟꯗ ꯍꯥꯏꯇꯥꯔꯦ꯫ ꯑꯗꯨꯅ ꯃꯌꯥꯝꯗꯨꯗ ꯍꯔꯥꯎꯕ, ꯅꯨꯡꯉꯥꯏꯕ, ꯃꯈꯣꯏꯗ ꯑꯗꯩ ꯄꯩꯁꯥ, ꯑꯗꯩ ꯃꯤꯊꯥꯏꯅꯆꯤꯡꯕ ꯊꯥꯕ ꯈꯣꯠꯄ ꯌꯥꯝꯅ ꯑꯩꯒꯤ ꯀꯩꯅꯣꯗ ꯌꯥꯝ ꯇꯧꯔ ꯑꯗꯨꯃꯥꯏꯅ ꯂꯣꯏꯅꯖꯔꯛꯄꯅꯤ꯫ ꯑꯗꯨꯕꯨ ꯅꯣꯡꯃ ꯃꯈꯣꯏꯒꯤ ꯂꯤꯗꯔꯁꯤꯡ ꯈꯔ ꯍꯥꯏꯇꯥꯔꯦ, ꯀꯨꯀꯤ ꯂꯤꯗꯔꯁꯤꯡ ꯈꯔ ꯌꯥꯎꯔꯦ, ꯑꯗꯨꯒ ꯐꯝꯃꯤꯟꯅꯕ ꯑꯃꯗ ꯑꯩꯁꯤꯁꯨ ꯃꯥꯅ ꯃꯤꯇꯣꯞ ꯑꯣꯏꯅ ꯈꯟꯗꯕ, ꯑꯗꯒꯤ ꯊꯣꯏꯗꯣꯛꯅꯁꯨ ꯑꯩꯅ ꯃꯣꯏ ꯂꯣꯟꯁꯤꯗ ꯑꯁꯨꯝ ꯈꯪꯉꯤ ꯈꯣꯠꯂꯤ ꯍꯥꯏꯕꯁꯤ ꯃꯥꯅꯁꯨ ꯃꯥꯒꯤ ꯑꯩꯈꯣꯏꯒꯤ ꯐꯦꯃꯤꯂꯤ ꯑꯣꯏꯅ ꯈꯟꯕ ꯍꯥꯏꯇꯥꯔꯦ꯫ ꯑꯗꯨꯃꯥꯏꯅ ꯉꯥꯡꯊꯣꯛꯈꯤꯕꯅꯤꯗ ꯃꯍꯥꯛꯅ꯫ ꯑꯩꯈꯣꯏ ꯍꯧꯖꯤꯛ ꯃꯩꯇꯩꯒ ꯂꯥꯟ ꯇꯧꯕꯁꯤ, ꯀꯨꯀꯤꯒ ꯃꯩꯇꯩꯒ ꯂꯥꯟꯁꯦ ꯀꯨꯏꯔꯔꯣꯏ꯫ ꯑꯗꯨꯗꯤ ꯀꯩꯗꯧꯕ ꯇꯥꯏ? ꯑꯩꯈꯣꯏ ꯍꯧꯖꯤꯛ ꯍꯧꯖꯤꯛ ꯂꯥꯟ ꯀꯔꯤꯒꯨꯝꯕ ꯇꯧꯔꯒꯗꯤ ꯑꯩꯈꯣꯏ ꯀꯨꯀꯤꯁꯤꯡꯁꯦ ꯑꯌꯥꯝꯕ ꯂꯥꯟ ꯃꯇꯨꯡꯗ ꯍꯤꯡꯉꯣꯏ꯫ ꯃꯔꯝꯗꯤ ꯀꯔꯤꯒꯤꯅꯣ? ꯃꯩꯇꯩꯒꯤ ꯈꯨꯟ ꯐꯥꯎꯔ ꯐꯥꯎꯔꯒ ꯆꯠꯀꯅꯦꯕ꯫ ꯍꯥꯏꯗꯤ ꯑꯌꯥꯝꯕꯅ ꯃꯈꯣꯏꯅ ꯆꯠꯄꯁꯤ ꯑꯣꯏꯅꯥꯝ ꯃꯅꯤꯡꯗ, ꯅꯝꯕꯣꯜ ꯃꯅꯤꯡꯗ, ꯕꯤꯁꯅꯨꯄꯨꯔ ꯃꯅꯤꯡꯗ ꯂꯩꯕ ꯀꯨꯀꯤꯁꯤꯡ, ꯃꯣꯏꯔꯥꯡ ꯃꯅꯤꯡꯗ, ꯑꯗꯒꯤ ꯀꯪꯕꯥꯏ ꯃꯅꯤꯡꯗ ꯂꯩꯕꯁꯤꯡꯁꯤ ꯁꯝꯅꯕ ꯂꯝꯕꯤ ꯂꯩꯇꯕꯅꯤꯅ, ꯑꯗꯨꯅ ꯆꯦꯡ ꯆꯥꯛ ꯃꯈꯣꯏꯒꯤ ꯋꯥꯔꯛꯄ ꯃꯇꯝꯗ, ꯑꯗꯩ ꯈꯨꯠꯁꯨ ꯈꯨꯠꯂꯥꯏ ꯋꯥꯠꯂꯛꯄ ꯃꯇꯝꯗ ꯉꯁꯥꯏꯒꯤ ꯃꯩꯇꯩꯒꯤ ꯖꯒꯥꯁꯤ ꯐꯥꯎꯔꯒ ꯆꯠꯂꯒꯗꯤ ꯑꯩꯈꯣꯏ ꯍꯤꯡꯉꯣꯏ꯫ ꯑꯗꯨ ꯑꯣꯏꯔꯒꯗꯤ ꯑꯩꯈꯣꯏ ꯀꯨꯀꯤ ꯑꯦꯔꯤꯌꯥ ꯄꯨꯝꯅꯃꯛꯁꯦ, ꯁꯤꯗꯒꯤꯅ ꯆꯨꯔꯥꯆꯥꯟꯄꯨꯔꯗꯒꯤꯅ ꯃꯣꯔꯦ ꯇꯥꯕ ꯌꯥꯕ, ꯃꯣꯔꯦꯗꯒꯤꯅ ꯀꯥꯡꯄꯣꯛꯄꯤ ꯇꯥꯕ ꯌꯥꯕ, ꯆꯨꯔꯥꯆꯥꯟꯄꯨꯔꯗꯒꯤꯅ ꯑꯃꯨꯛ ꯑꯩꯈꯣꯏꯒꯤ ꯀꯥꯡꯄꯣꯛꯄꯤ ꯇꯥꯕ ꯌꯥꯕ, ꯖꯤꯔꯤ ꯇꯥꯕ ꯌꯥꯕ, ꯑꯁꯨꯃꯥꯏꯅ ꯀꯨꯀꯤ ꯑꯦꯔꯤꯌꯥ ꯄꯨꯝꯅꯃꯛꯁꯤ ꯐꯥꯎꯅꯕ ꯔꯤꯡ ꯔꯣꯗ ꯑꯃ ꯍꯥꯟꯅ ꯁꯦꯝꯗ꯭ꯔꯒꯗꯤ ꯑꯩꯈꯣꯏ ꯂꯥꯟꯁꯤꯗ ꯃꯥꯏ ꯄꯥꯛꯄ ꯉꯝꯃꯣꯏ꯫ ꯂꯥꯟꯗꯤ ꯀꯝꯄꯜꯁꯔꯤ ꯀꯨꯏꯔꯔꯣꯏ ꯍꯥꯏꯕꯁꯤ ꯅꯨꯃꯤꯠꯇꯨꯗ ꯑꯩ ꯇꯥꯈꯤꯕꯅꯤ꯫ ꯊꯃꯣꯏ ꯁꯣꯛ ꯇꯧꯏ, ꯑꯩꯉꯣꯟꯗ ꯌꯥꯝꯅ ꯁꯣꯛ ꯇꯧꯕ ꯑꯃꯈꯛ ꯑꯩꯉꯣꯟꯗ ꯐꯥꯎꯈꯤꯕ꯫ ꯑꯩ ꯃꯉꯣꯟꯗꯁꯨ ꯍꯥꯏꯗꯦ꯫ ꯁꯨꯃꯥꯏꯅ ꯀꯔꯤꯒꯤꯅꯣ ꯅꯍꯥꯛꯅ ꯉꯥꯡꯕꯤꯔꯤꯗꯨ ꯀꯔꯤꯒꯤꯅꯣ? ꯃꯩꯇꯩꯁꯤ, ꯃꯩꯇꯩ ꯑꯁꯨꯛ ꯌꯥꯝꯅ ꯅꯈꯣꯏꯅ ꯌꯦꯛꯅꯅ ꯈꯜꯂꯤꯁꯤ ꯀꯔꯤꯒꯤꯅꯣ ꯍꯥꯏꯕꯁꯤ ꯏꯁꯥꯒꯤ ꯊꯃꯣꯏꯗ ꯅꯨꯡꯉꯥꯏꯇꯕ ꯐꯥꯎꯏ꯫ ꯑꯗꯨꯝ ꯍꯥꯏꯅ ꯇꯧꯗꯅ ꯔꯤꯡ ꯔꯣꯗꯁꯦ ꯁꯦꯝꯈꯤꯕꯅꯤ꯫ ꯑꯗꯨꯒ ꯖꯔꯃꯟ ꯔꯣꯗ ꯍꯥꯏꯅ ꯇꯧꯕꯁꯤꯗꯤ, ꯃꯁꯤꯗꯤ ꯀꯨꯀꯤꯒꯤ ꯁꯥꯏꯠꯇꯒꯤ ꯊꯣꯟꯕ ꯃꯃꯤꯡ ꯅꯠꯇꯦꯅ ꯑꯩꯅ ꯂꯧꯖꯩ꯫ ꯃꯔꯝꯗꯤ ꯑꯌꯥꯝꯕꯅ ꯑꯩꯈꯣꯏꯒꯤ ꯑꯦꯔꯤꯌꯥ, ꯑꯩꯈꯣꯏꯒꯤ ꯀꯩꯅꯣꯗꯤ ꯍꯥꯏꯇꯥꯔꯦ, ꯕꯤꯁꯅꯨꯄꯨꯔ ꯅꯤꯡꯊꯧꯈꯣꯡꯗꯒꯤꯅ ꯃꯣꯏꯔꯥꯡ ꯐꯥꯎꯕꯗ ꯂꯩꯔꯤꯕ ꯑꯩꯈꯣꯏꯒꯤ ꯄ꯭ꯔꯖꯥꯁꯤꯡꯁꯤꯅ ꯖꯔꯃꯟꯒꯤ ꯌꯨꯝ ꯑꯃꯈꯛ ꯖꯔꯃꯟ ꯔꯣꯗꯇꯨꯒꯤ ꯃꯌꯥꯗ ꯂꯩꯕ, ꯉꯁꯥꯏ ꯔꯤꯡ ꯔꯣꯗꯁꯤꯒꯤ ꯃꯌꯥꯗ ꯍꯥꯏꯇꯥꯔꯦ, ꯑꯗꯨꯃꯥꯏꯅ ꯇꯧꯗꯅ ꯔꯤꯡ ꯔꯣꯗꯁꯤ ꯖꯔꯃꯟ ꯔꯣꯗ ꯍꯥꯏꯅ ꯆꯠꯈꯤꯕꯅꯤ꯫ ꯅꯨꯡꯉꯥꯏꯖꯩ ꯑꯣꯖꯥ꯫ ꯚꯤꯗꯤꯑꯣꯗꯁꯨ ꯍꯥꯏꯕꯤꯈꯤꯕ ꯑꯩꯈꯣꯏꯒꯤ ꯆꯠꯊꯔꯤꯕ ꯑꯩꯈꯣꯏꯒꯤ ꯃꯩꯇꯩ ꯀꯨꯀꯤ ꯂꯥꯟꯁꯦ ꯀꯨꯀꯤꯁꯤꯡꯅ ꯍꯥꯟꯅ ꯑꯣꯜꯔꯦꯗꯤ ꯄ꯭ꯔꯤ ꯄ꯭ꯂꯥꯟ ꯇꯧꯕꯒꯤ ꯄꯣꯠ ꯑꯃꯁꯨ ꯍꯥꯏꯗꯤ ꯄꯟꯕꯤꯈꯤ ꯑꯣꯖꯥ꯫ ꯃꯁꯤꯗ ꯑꯩꯈꯣꯏꯒꯤ ꯃꯈꯣꯏꯅ ꯄ꯭ꯔꯤꯄꯦꯔꯦꯁꯟ ꯍꯥꯟꯅ ꯑꯣꯜꯔꯦꯗꯤ ꯄ꯭ꯔꯤ ꯄ꯭ꯂꯥꯟ ꯇꯧꯏ ꯍꯥꯏꯕꯒꯤ ꯄꯣꯠꯁꯦ ꯀꯗꯥꯏ ꯐꯥꯎꯕ ꯊꯥꯖꯕ ꯌꯥꯏ? ꯃꯁꯤꯒꯤ ꯄ꯭ꯔꯨꯐ, ꯏꯚꯤꯗꯦꯟꯁ ꯍꯥꯏꯇꯥꯔꯦꯀꯣ, ꯑꯣꯖꯥꯒꯤ ꯑꯣꯏꯕ ꯀꯩꯅꯣ ꯁꯥꯏꯠꯇꯒꯤ ꯍꯥꯏꯇꯥꯔꯦꯅꯦ, ꯀꯗꯥꯏ ꯐꯥꯎꯕ ꯊꯥꯖꯕ ꯌꯥꯏꯅ ꯊꯝꯕꯤꯕ ꯌꯥꯏ? ꯏꯚꯤꯗꯦꯟꯁ ꯍꯥꯏꯕꯕꯨ ꯑꯩꯅ ꯉꯁꯥꯏ ꯄꯟꯖꯈꯤꯕꯗꯣ, ꯑꯩꯗꯤ ꯉꯁꯥꯏ ꯑꯩꯒꯤ ꯚꯤꯗꯤꯑꯣ ꯀ꯭ꯂꯤꯞꯇꯨ ꯉꯁꯤꯁꯤ ꯁꯨꯃꯥꯏꯅ ꯊꯥꯕꯤꯔꯛꯀꯅꯤ ꯍꯥꯏꯁꯦ ꯑꯩ ꯑꯦꯛꯁꯄꯦꯛ ꯇꯧꯗꯕ꯫ ꯑꯗꯨꯕꯨ ꯊꯥꯗꯣꯛꯄꯤꯈ꯭ꯔꯦ꯫ ꯊꯥꯗꯣꯛꯄꯤꯈ꯭ꯔꯕꯅꯤꯅ ꯀꯩꯅꯣ ꯇꯧꯗꯦ꯫ ꯑꯗꯨꯅ ꯑꯩꯗꯤ ꯃꯃꯥꯡꯗ ꯉꯥꯡꯈ꯭ꯔꯒꯁꯨ, ꯑꯩꯈꯣꯏꯒꯤ MLA direct ꯃꯤꯡ ꯄꯜꯂꯒ ꯉꯥꯡꯕꯁꯦ ꯑꯩ ꯅꯨꯡꯉꯥꯏꯇꯕꯅꯤ꯫ ꯑꯗꯨꯕꯨ ꯀꯩꯁꯨ ꯀꯥꯏꯕ ꯂꯩꯇꯦ꯫ ꯃꯔꯝꯗꯤ ꯀꯩꯅꯣ, ꯃꯈꯣꯏꯁꯨ ꯀꯨꯀꯤꯁꯤꯡꯅꯁꯨ ꯃꯩꯇꯩꯒꯤ, ꯀꯔꯤꯒꯨꯝꯕ ꯍꯧꯖꯤꯛꯀꯤ ꯄ꯭ꯂꯥꯟꯁꯤ ꯃꯩꯇꯩꯅ ꯇꯧꯔꯝꯕ ꯇꯥꯔꯒꯁꯨ ꯃꯈꯣꯏꯁꯨ ꯁꯨꯝ ꯉꯥꯡꯒꯅꯤ, ꯃꯈꯣꯏꯁꯨ ꯁꯨꯝ ꯄꯦꯟꯗꯕꯁꯤ ꯐꯣꯡꯗꯣꯛꯀꯅꯤ꯫ ꯑꯗꯨꯒ ꯃꯈꯣꯏꯅ ꯇꯧꯕꯗꯁꯨ ꯑꯩꯈꯣꯏꯅ ꯅꯨꯡꯉꯥꯏꯐꯝ ꯊꯣꯛꯇꯦ꯫ ꯉꯁꯥꯏꯒꯤ ꯑꯩꯈꯣꯏ ꯑꯣꯖꯥꯅ ꯄꯟꯕꯤꯈꯤꯕꯗꯣ, ꯂꯝꯕꯤꯁꯦ ꯑꯗꯨꯛꯀꯤ ꯃꯇꯤꯛ ꯃꯅꯤꯄꯨꯔꯗ ꯗꯔꯀꯥꯔ ꯂꯩ, ꯑꯗꯨꯛꯀꯤ ꯃꯇꯤꯛ ꯗꯔꯀꯥꯔ ꯂꯩ꯫ ꯃꯔꯝꯗꯤ ꯔꯤꯃꯣꯠ ꯑꯦꯔꯤꯌꯥ, ꯑꯩꯈꯣꯏꯒꯤ ꯍꯤꯜ ꯀꯩꯅꯣꯁꯤꯡꯁꯤꯗ, ꯆꯤꯡꯅꯨꯡꯁꯤꯡꯁꯤꯗ ꯂꯝꯕꯤꯁꯤ ꯌꯥꯔꯤꯕ ꯃꯈꯩ ꯁꯦꯝꯕꯤꯒꯗꯧꯕꯅꯤ꯫ ꯁꯦꯝꯃꯀꯥꯟꯗ ꯑꯩꯈꯣꯏꯒꯤ ꯃꯐꯝꯗꯨꯒꯤ ꯄꯣꯠꯊꯣꯛꯁꯤꯡꯁꯤ ꯄꯨꯊꯣꯛꯑꯀꯥꯟꯗ ꯑꯩꯈꯣꯏꯒꯤ ꯃꯥꯔꯀꯦꯠꯇ ꯃꯔꯥꯡ ꯀꯥꯏꯅ ꯐꯪꯗꯣꯏꯅꯦꯕ꯫ ꯑꯗꯒꯤ ꯏꯀꯅꯃꯤꯗ ꯆꯤꯡꯅꯨꯡꯗ ꯂꯩꯔꯤꯕ ꯑꯩꯈꯣꯏꯒꯤ ꯌꯥꯝꯅ ꯂꯥꯞꯄ ꯔꯤꯃꯣꯠ ꯑꯦꯔꯤꯌꯥꯗ ꯂꯩꯔꯤꯕ ꯑꯩꯈꯣꯏꯒꯤ ꯇ꯭ꯔꯥꯏꯕꯁꯤꯡ ꯀꯣ, ꯑꯩꯈꯣꯏꯒꯤ ꯒ꯭ꯔꯨꯞ ꯃꯆꯥ ꯃꯆꯥ, ꯑꯩꯈꯣꯏꯒꯤ ꯀꯝꯃ꯭ꯌꯨꯅꯤꯇꯤ ꯃꯆꯥ ꯃꯆꯥ ꯂꯩꯔꯤꯕ ꯃꯈꯣꯏꯒꯤꯁꯨ ꯁꯦꯟꯊꯣꯛ ꯂꯝꯕꯤ, ꯑꯩꯈꯣꯏ ꯏꯀꯅꯃꯤꯁꯤ ꯐꯒꯠꯇꯣꯏꯅꯦꯕ꯫ ꯂꯝꯕꯤꯁꯤꯗꯤ ꯑꯗꯨꯛꯀꯤ ꯃꯇꯤꯛ ꯗꯔꯀꯥꯔ ꯂꯩ꯫ ꯀꯔꯝꯕ ꯂꯝꯕꯤ? ꯑꯐꯕ ꯂꯝꯕꯤ꯫ ꯑꯗꯨꯕꯨ ꯍꯧꯖꯤꯛ ꯃꯈꯣꯏꯅ ꯄ꯭ꯂꯥꯟ ꯇꯧꯈꯤꯕꯁꯤꯗꯤ ꯑꯐꯕ ꯂꯝꯕꯤ ꯑꯃꯗꯤ ꯑꯣꯏꯗ꯭ꯔꯦ꯫ ꯃꯔꯝꯗꯤ ꯃꯁꯤ ꯑꯩꯈꯣꯏꯒꯤ ꯆꯥꯎꯈꯠ ꯊꯧꯔꯥꯡ, ꯑꯩꯈꯣꯏꯒꯤ ꯏꯀꯅꯃꯤ ꯐꯒꯠꯅꯕ ꯂꯝꯕꯤ ꯑꯃ ꯑꯣꯏꯅ ꯄ꯭ꯂꯥꯟ ꯇꯧꯈꯤꯗ꯭ꯔꯦ꯫ ꯃꯔꯝꯗꯤ ꯃꯁꯤ ꯑꯩꯅ ꯉꯁꯥꯏꯒꯤ ꯑꯩꯈꯣꯏꯒꯤ MLA, ꯃꯇꯝꯗꯨꯒꯤ MLA, sitting ꯑꯣꯏꯔꯤꯕ MLA ꯑꯃꯅ ꯀꯣ, ꯃꯩꯇꯩ ꯃꯌꯥꯝꯒ ꯄꯨꯟꯅ ꯅꯨꯡꯁꯤ ꯆꯥꯟꯅꯅ ꯂꯩꯔꯤꯕ MLA ꯑꯃꯅ ꯐꯥꯎꯗ ꯃꯥꯒꯤ ꯑꯩꯈꯣꯏꯒꯤ ꯂꯤꯗꯔꯁꯤꯡ ꯈꯔ ꯄꯨꯟꯕꯗꯨꯗ ꯑꯗꯨꯒꯨꯝꯕ ꯋꯥꯐꯝ ꯊꯝꯕ ꯉꯝꯈꯤꯕꯁꯦ, ꯃꯗꯨꯅ ꯃꯈꯣꯏ ꯀꯨꯀꯤꯅ ꯃꯩꯇꯩꯒꯤ ꯃꯊꯛꯇ ꯂꯥꯟ ꯄ꯭ꯂꯥꯟ ꯂꯩꯔꯦ ꯍꯥꯏꯕꯁꯤꯗꯤ ꯑꯩ ꯅꯨꯃꯤꯠꯇꯨꯗ ꯁꯨꯝ ꯑꯩ ꯌꯥꯝ ꯂꯥꯏꯅ ꯁꯨꯝ ꯈꯪꯈ꯭ꯔꯦ꯫ ꯑꯗꯨꯅ ꯃꯁꯤ ꯑꯩꯅ ꯁꯨꯝ ꯄꯟꯖꯕ ꯀꯩꯅꯣ ꯃꯇꯝꯗ, ꯍꯧꯖꯤꯛꯁꯨ ꯑꯌꯥꯝꯕ ꯃꯇꯝꯗ ꯑꯩꯅ ꯀꯩꯅꯣ ꯇꯧꯕ ꯃꯇꯝꯗ, ꯑꯗꯨ ꯀꯨꯀꯤꯁꯤꯡꯅ ꯊ꯭ꯔꯦꯠ ꯇꯧꯔꯛꯄ ꯃꯇꯝꯗ ꯑꯩ ꯁꯨꯃꯥꯏꯅ, ꯑꯩꯅ ꯑꯩꯒꯤ ꯀ꯭ꯂꯤꯞꯇꯨ ꯐꯨꯜ ꯇꯥꯕꯤꯌꯨ꯫ ꯑꯩꯅ ꯑꯩꯒꯤ ꯚꯥꯏꯔꯦꯜ ꯑꯣꯏꯔꯤꯕ ꯚꯤꯗꯤꯑꯣ ꯀ꯭ꯂꯤꯞꯇꯨꯗ ꯑꯩꯅ ꯉꯥꯡꯕꯁꯦ, ꯃꯅꯤꯄꯨꯔꯒꯤ ꯃꯃꯥꯡꯗꯒꯤ ꯂꯩꯃꯤꯟꯅꯔꯛꯑꯕ, ꯅꯨꯡꯁꯤ ꯆꯥꯟꯅꯅ ꯂꯩꯃꯤꯟꯅꯔꯛꯑꯕ ꯀꯨꯀꯤꯁꯤꯡꯕꯨ ꯅꯠꯇꯦ꯫ ꯏꯁꯤꯡ ꯏꯆꯥꯎꯗꯧꯅ ꯑꯩꯈꯣꯏꯒꯤ ꯍꯥꯏꯖꯤꯜꯂꯛꯄ ꯍꯥꯏꯕꯁꯤꯗ ꯃꯈꯣꯏ ꯁꯥꯎꯏ꯫ ꯃꯈꯣꯏꯁꯦ ꯍꯧꯖꯤꯛꯁꯨ ꯌꯥꯅꯤꯡꯗꯦ꯫ ꯃ꯭ꯌꯥꯟꯃꯥꯔꯗꯒꯤ ꯏꯁꯤꯡ ꯏꯆꯥꯎꯗꯧꯅ ꯍꯥꯏꯖꯤꯜꯂꯛꯏꯕ ꯀꯦꯟꯗ꯭ꯔ ꯑꯃꯗ ꯑꯩꯈꯣꯏꯒꯤ ꯑꯣꯅꯔꯦꯕꯜ CMꯅꯁꯨ ꯊꯝꯕꯤꯈ꯭ꯔꯦ, 50% ꯍꯦꯟꯒꯠꯄ, 70% ꯍꯦꯟꯒꯠꯄ ꯇꯥꯝ ꯑꯃꯒꯤ ꯃꯊꯪ ꯃꯊꯪꯒꯤ ꯇꯥꯝꯗ꯫ ꯑꯗꯨꯗꯤ ꯐꯦꯃꯤꯂꯤ ꯑꯃꯗ ꯑꯉꯥꯡ 10 20 ꯄꯣꯛꯑꯕ ꯐꯥꯎꯗꯁꯨ ꯍꯦꯟꯒꯠꯂꯣꯏ ꯍꯥꯏꯕꯒꯤ꯫ ꯑꯗꯨꯅ ꯃꯁꯤ ꯀꯗꯥꯏꯗꯒꯤꯅꯣ ꯍꯥꯏꯗ ꯃꯄꯥꯟꯗꯒꯤ ꯑꯩꯈꯣꯏꯒꯤ ꯏꯁꯤꯡ ꯏꯆꯥꯎꯗꯧꯅ ꯍꯥꯏꯖꯤꯜꯂꯛꯄꯁꯤꯡꯁꯤꯅꯦꯕ꯫ ꯑꯗꯨꯅ ꯑꯩꯅ ꯉꯥꯡꯉꯤꯕꯗꯨꯁꯨ ꯑꯩꯈꯣꯏꯅ ꯃꯄꯥꯟꯗꯒꯤ ꯑꯁꯨꯃꯥꯏꯅ ꯆꯪꯉꯒ ꯑꯩꯈꯣꯏꯒꯤ ꯌꯦꯜꯍꯧꯃꯤ ꯀꯌꯥ ꯍꯥꯠꯅꯅꯕ ꯂꯥꯏꯐꯇ ꯑꯩꯈꯣꯏꯒꯤ ꯄꯨꯟꯁꯤꯗ ꯁꯤꯡꯅꯔꯛꯄ ꯃꯩꯇꯩꯁꯤꯡ ꯍꯧꯖꯤꯛ ꯍꯥꯠꯂꯛꯏꯁꯦ, ꯑꯁꯨꯃꯥꯏꯅ ꯌꯦꯜꯍꯧꯃꯤꯁꯤꯡꯁꯤꯁꯨ ꯂꯣꯏꯅ ꯑꯩꯈꯣꯏꯒꯤ ꯂꯥꯏꯐꯁꯤ ꯏꯟꯗꯦꯟꯖꯔ ꯑꯣꯏꯔꯦ ꯍꯥꯏꯇꯥꯔꯦ꯫ ꯂꯥꯏꯐꯁꯤ ꯀꯩꯗꯧꯉꯩ ꯁꯤꯒꯗꯒꯦ ꯀꯥꯏꯁꯤ꯫ ꯑꯗꯨꯅ ꯃꯈꯣꯏꯒꯤ ꯄ꯭ꯂꯥꯟꯗ ꯑꯩꯅ ꯃꯁꯤ ꯃꯈꯣꯏꯅ ꯃꯩꯇꯩ ꯃꯊꯛꯇ ꯂꯥꯟ ꯄ꯭ꯂꯥꯟ ꯇꯧꯔꯦ ꯍꯥꯏꯕꯁꯤ ꯍꯧꯖꯤꯛꯀꯤ ꯃꯈꯣꯏꯒꯤ ꯑꯗꯨꯒꯨꯝꯕ ꯋꯥꯍꯩꯗꯨꯗꯒꯤ ꯑꯩ ꯁꯨꯝ ꯈꯪꯖꯈ꯭ꯔꯦ꯫ ꯑꯗꯨꯒ ꯃꯈꯣꯏꯒꯤ ꯄ꯭ꯂꯥꯟꯁꯦ ꯃꯩꯇꯩ ꯃꯨꯠꯇ꯭ꯔꯤꯕ ꯐꯥꯎꯕꯗꯤ ꯀꯨꯀꯤꯂꯦꯟ ꯁꯦꯝꯕꯒꯤ ꯃꯪꯂꯥꯟꯁꯤ ꯃꯅꯤꯄꯨꯔꯗ ꯃꯈꯣꯏ ꯃꯪꯕ ꯉꯝꯗꯦ꯫ ꯃꯔꯝꯗꯤ ꯀꯔꯤꯒꯤꯅꯣ? ꯃꯩꯇꯩꯒꯤ ꯂꯩꯔꯤꯕ ꯑꯩꯈꯣꯏꯒꯤ ꯃꯤꯁꯤꯡ ꯍꯥꯏꯇꯥꯔꯦ꯫ ꯑꯗꯨꯅ ꯃꯩꯇꯩꯁꯤ ꯅꯝꯊꯔꯕ, ꯃꯩꯇꯩꯅ ꯃꯄꯥꯡꯒꯜ ꯁꯣꯟꯈ꯭ꯔꯕ, ꯃꯩꯇꯩꯁꯤꯅ ꯂꯩꯈꯤꯗ꯭ꯔꯒꯗꯤ ꯑꯇꯩ ꯀꯥꯡꯂꯨꯞ ꯃꯆꯥ ꯃꯆꯥꯁꯤꯡꯁꯤ ꯃꯈꯣꯏꯅ ꯌꯥꯝ ꯊꯣꯏꯗꯣꯛꯅ ꯂꯨꯅ ꯂꯧꯗꯦ꯫ ꯃꯔꯝꯗꯤ ꯑꯍꯤꯡ ꯑꯃꯗ ꯁꯨꯝ ꯈꯨꯟ 5 10 ꯁꯨꯝ ꯂꯣꯏꯁꯤꯟꯕ ꯌꯥꯕꯒꯤ ꯑꯗꯨꯒꯨꯝꯕꯒꯤ ꯄꯣꯠ ꯑꯃꯗ꯫ ꯑꯗꯨꯅ ꯑꯩꯅ ꯑꯩꯒꯤ ꯐꯦꯃꯤꯂꯤꯁꯤꯁꯨ ꯀꯨꯀꯤꯅꯤ꯫ ꯑꯩꯅ ꯃꯇꯥꯡꯁꯤꯗ ꯄꯨꯁꯤꯟꯖꯅꯤꯡꯉꯤꯁꯦ ꯑꯇꯩ ꯅꯠꯇꯦꯕ꯫ ꯑꯩ ꯃꯉꯣꯟꯗꯁꯨ ꯍꯥꯏ, ꯑꯩꯅ, "ꯅꯣ, ꯑꯩꯅ ꯑꯁꯨꯃꯥꯏꯅ ꯄꯨꯊꯣꯛꯄꯁꯤ ꯀꯔꯤ ꯁꯥꯎꯅꯤꯡꯕ ꯂꯩꯅꯣ? ꯁꯥꯎꯅꯤꯡꯗꯦ꯫ ꯃꯔꯝꯗꯤ ꯑꯩ ꯃꯉꯣꯟꯗ ꯍꯥꯏꯕ, "ꯅꯪ, ꯅꯈꯣꯏꯗꯤ ꯊꯥꯗꯧ ꯈꯣꯡꯖꯥꯏꯅꯦꯕ꯫ ꯈꯣꯡꯖꯥꯏ ꯑꯣꯔꯤꯖꯤꯟ ꯃꯈꯣꯏꯁꯦ ꯃꯄꯥ ꯃꯄꯨ ꯍꯥꯛꯇꯛ ꯂꯩꯔꯛꯑꯕ ꯍꯥꯏꯇꯥꯔꯦ ꯃꯅꯤꯄꯨꯔꯗ꯫ ꯑꯗꯨ ꯅꯧꯅ ꯆꯪꯉꯛꯏꯕ ꯀꯨꯀꯤꯁꯤꯡꯁꯤꯅ ꯅꯈꯣꯏꯗ ꯑꯁꯨꯃꯥꯏꯅ ꯅꯝꯊꯔꯤꯁꯤ ꯅꯈꯣꯏꯅ ꯌꯥꯔꯤꯁꯤ ꯀꯔꯤꯒꯤꯅꯣ?" ꯍꯥꯏꯕꯅꯦꯕ ꯑꯩꯅ ꯍꯪꯕꯁꯤ꯫ ꯑꯗꯨꯕꯨ ꯃꯈꯣꯏꯁꯨ ꯀꯤꯌꯦꯕ꯫ ꯃꯔꯝꯗꯤ ꯈꯨꯠꯁꯨ ꯈꯨꯠꯂꯥꯏ ꯉꯁꯥꯏꯒꯤ ꯀꯩꯅꯣꯅ ꯍꯥꯏꯕꯗꯣ, ꯑꯩꯈꯣꯏꯒꯤ ꯃꯥꯏꯀꯦꯜ ꯀꯩꯅꯣꯅ, ꯂꯝꯖꯥꯊꯥꯡ ꯍꯥꯎꯀꯤꯞꯅ ꯍꯥꯏꯕꯗꯣ, ꯒꯟ ꯄꯣꯏꯟꯠꯇ ꯃꯈꯣꯏꯅ ꯄꯨꯔꯥ ꯁꯨꯄ꯭ꯔꯤꯝ ꯑꯣꯏꯅ ꯀꯩꯅꯣ ꯇꯧꯔꯒ ꯊꯥꯗꯧꯁꯤꯡꯁꯤ ꯃꯨꯊꯠꯅꯕ ꯁꯤꯜꯂꯦ ꯍꯥꯏꯕꯗꯣ, ꯃꯁꯤ ꯀꯨꯀꯤ ꯐꯦꯃꯤꯂꯤ ꯑꯃꯅꯦ ꯍꯥꯏꯗꯨꯅ ꯇ꯭ꯔꯤꯠ ꯇꯧꯔꯤꯕ ꯊꯥꯗꯧ ꯃꯛꯅ ꯐꯥꯎꯗ ꯂꯣꯟꯁꯨ ꯃꯥꯟꯅꯕ, ꯂꯦꯡꯒ꯭ꯋꯦꯖꯁꯨ ꯑꯁꯨꯝ, ꯑꯗꯒꯤ ꯁꯥꯒꯩ ꯐꯥꯎꯕ ꯃꯥꯟꯅꯕ, ꯊꯥꯗꯧꯗꯁꯨ ꯍꯥꯎꯀꯤꯞ ꯂꯩ, ꯀꯨꯀꯤꯗꯁꯨ ꯍꯥꯎꯀꯤꯞ ꯂꯩ꯫ ꯃꯈꯣꯏꯅ ꯐꯥꯎꯗ ꯑꯗꯨ ꯍꯥꯏꯔꯛꯑꯕꯗꯤ ꯃꯩꯇꯩ ꯑꯩꯈꯣꯏꯅ ꯀꯔꯤ ꯍꯥꯏꯒꯗꯒꯦꯕ? ꯊꯥꯗꯧ ꯒ꯭ꯔꯨꯞꯅ ꯐꯥꯎꯗ ꯃꯈꯣꯏꯕꯨ ꯂꯣꯏꯁꯤꯟꯅꯕ ꯁꯤꯜꯂꯦ ꯍꯥꯏꯕꯁꯤ ꯍꯧꯖꯤꯛ ꯍꯧꯖꯤꯛ ꯉꯁꯤꯒꯤ ꯔꯦꯂꯤꯗ ꯃꯥꯏꯀꯦꯜ ꯂꯝꯖꯥꯊꯥꯡ ꯍꯥꯎꯀꯤꯞꯀꯤ ꯌꯨꯝ ꯃꯩ ꯆꯥꯛꯏꯅꯦꯕ꯫ ꯑꯩꯈꯣꯏ ꯁ꯭ꯇ꯭ꯔꯣꯡꯂꯤ ꯀꯟꯗꯦꯝ ꯇꯧꯏ, ꯑꯩꯈꯣꯏꯒꯤ CM ꯕꯤꯔꯦꯟꯅꯁꯨ ꯀꯟꯗꯦꯝ ꯇꯧꯏ, ꯃꯁꯤ ꯑꯩ ꯌꯥꯅꯤꯡꯉꯦꯕ꯫ ꯑꯗꯣ ꯑꯩꯅ ꯃꯇꯥꯡꯁꯤꯗ ꯑꯩꯅ ꯄꯨꯁꯤꯟꯅꯤꯡꯕꯁꯦ ꯑꯃꯈꯛ ꯂꯩ꯫ ꯑꯩꯈꯣꯏꯒꯤ ꯃꯈꯣꯏꯅ ꯑꯦꯅꯤꯃꯤ ꯑꯣꯏꯅ ꯈꯜꯂꯦꯕ ꯑꯩꯈꯣꯏ ꯃꯩꯇꯩꯁꯤꯡꯁꯦ, ꯏꯚꯟ ꯑꯩꯈꯣꯏꯒꯤ CMꯁꯤꯁꯨ ꯈꯜꯂꯦꯕ꯫ ꯑꯗꯨꯕꯨ CMꯒꯤ ꯉꯔꯥꯡ ꯅꯍꯥꯟꯒꯤ ꯑꯩꯈꯣꯏꯒꯤ ꯃꯥꯏꯀꯦꯜ ꯂꯝꯖꯥꯊꯥꯡꯒꯤ ꯍꯥꯎꯀꯤꯞꯀꯤ ꯃꯇꯥꯡꯗ ꯁ꯭ꯇ꯭ꯔꯣꯡꯂꯤ CMꯅ ꯀꯟꯗꯦꯝ ꯇꯧꯔꯛꯄ, ꯃꯔꯝꯗꯤ ꯃꯥꯒꯤ ꯃꯊꯛꯇ ꯇꯧꯔꯤꯕꯁꯤꯡꯗꯣ ꯑꯍꯛꯄ ꯆꯩꯔꯥꯛ ꯄꯤꯒꯅꯤ, ꯃꯈꯣꯏ ꯄꯅꯤꯁꯃꯦꯟ ꯆꯞ ꯆꯥꯕ, ꯃꯈꯣꯏ ꯐꯪꯐꯝ ꯊꯣꯛꯄ ꯄꯅꯤꯁꯃꯦꯟ ꯄꯤꯅꯦꯅ ꯍꯥꯏꯔꯛꯄꯁꯤ ꯑꯩꯈꯣꯏ ꯍꯔꯥꯎꯋꯦꯕ꯫ ꯀꯔꯤꯒꯤꯗꯃꯛꯇꯅꯣ? ꯑꯣ, ꯑꯩꯈꯣꯏꯒꯤ CMꯅ ꯅꯍꯥꯟ ꯃꯈꯩ ꯇꯧꯔꯝꯃꯤꯕꯁꯤ ꯍꯣꯜ ꯀꯨꯀꯤꯗ ꯅꯠꯇꯦ, ꯑꯐꯕ ꯃꯤꯗꯨꯕꯨꯗꯤ ꯃꯥ ꯁꯧꯒꯠꯂꯤꯑꯕ꯫ ꯃꯔꯝꯗꯤ ꯑꯆꯨꯝꯕ ꯃꯍꯥꯛꯀꯤ ꯒ꯭ꯔꯨꯞꯇꯨꯕꯨ ꯀꯟꯖꯕ ꯄꯥꯝꯕ, ꯊꯥꯗꯧꯅ ꯃꯥꯒꯤ, ꯊꯥꯗꯧꯒꯤ ꯃꯥꯒꯤ ꯗꯤꯁꯇꯤꯡꯇꯤꯞ ꯑꯣꯏꯕ ꯃꯥꯒꯤ ꯀꯜꯆꯔ, ꯃꯥꯒꯤ ꯀꯩꯅꯣꯗꯨ ꯀꯟꯖꯕ ꯄꯥꯝꯅ ꯍꯣꯠꯅꯔꯛꯄꯗꯨ ꯑꯩꯈꯣꯏꯒꯤ CMꯁꯤꯅ ꯁꯧꯒꯠꯂꯤꯑꯅ ꯂꯧꯋꯦꯕ ꯑꯃꯔꯣꯝꯗ꯫ ꯑꯗꯨꯅ ꯀꯨꯀꯤ ꯄꯨꯝꯅꯃꯛꯅ, ꯑꯩꯈꯣꯏꯒꯤ ꯑꯌꯥꯝꯕ ꯀꯨꯀꯤ, ꯑꯩꯈꯣꯏꯒꯤ ꯃꯩꯇꯩꯒꯤ ꯃꯊꯛꯇ ꯂꯥꯟ ꯇꯧꯔꯤꯕ ꯀꯨꯀꯤꯁꯤꯡꯅ ꯃꯩꯇꯩ ꯑꯃꯗꯤ ꯑꯩꯈꯣꯏꯒꯤ ꯂꯤꯗꯔꯁꯤꯡꯒꯤ ꯃꯔꯛꯇ ꯌꯥꯝꯅ ꯐꯠꯇꯅ ꯌꯦꯡꯕ ꯃꯤꯠꯌꯦꯡꯁꯤꯁꯨ ꯑꯩ ꯌꯦꯡꯍꯟꯅꯤꯡꯗꯦ꯫ ꯑꯗꯨꯒ ꯑꯩꯅ ꯍꯧꯖꯤꯛ ꯑꯃꯨꯛꯀꯁꯨ ꯑꯩ ꯍꯥꯏꯖꯔꯤꯁꯤꯅꯤ, ꯂꯝꯕꯤ, ꯑꯐꯕ ꯂꯝꯕꯤ, ꯆꯤꯡ ꯇꯝꯁꯤꯗ ꯐꯥꯎꯅꯕ ꯌꯥꯕ ꯂꯝꯕꯤ ꯀꯌꯥ ꯁꯦꯝꯒꯠꯂꯀꯥꯟꯗ ꯑꯩꯈꯣꯏ ꯆꯥꯎꯈꯠꯄ ꯄꯨꯔꯛꯀꯗꯧꯕꯅꯤ꯫ ꯑꯗꯨꯕꯨ ꯃꯤ ꯍꯥꯠꯄꯒꯤ ꯂꯝꯕꯤ ꯁꯦꯝꯕꯗꯤ ꯐꯠꯇꯦ꯫ ꯃꯁꯤꯒꯤ ꯃꯇꯥꯡꯁꯦ ꯑꯩ ꯊꯝꯖꯅꯤꯡꯉꯤ꯫ ꯑꯗꯨꯒ ꯑꯩꯅ ꯉꯁꯥꯏꯒꯤ ꯍꯧꯖꯤꯛ ꯊꯝꯖꯕꯗꯨꯅꯤ꯫ ꯅꯍꯥꯛꯅ ꯍꯪꯕꯤꯕ ꯄꯣꯏꯟꯠ ꯏꯆꯟꯅ ꯀꯗꯥꯏꯗꯒꯤ ꯈꯪꯈꯤꯒꯦꯗꯤ ꯍꯧꯖꯤꯛꯀꯤ ꯀꯩꯅꯣꯗꯨꯗ ꯃꯃꯥꯡꯗꯒꯤꯁꯨ ꯆꯤꯡꯅꯕ ꯂꯩ꯫ ꯃꯃꯥꯡꯗꯒꯤꯁꯨ ꯑꯩꯅ ꯁꯤꯗꯩꯁꯤꯗ ꯒꯥꯔꯤ ꯑꯦꯛꯁꯤꯗꯦꯟ ꯃꯆꯥ ꯑꯃ ꯇꯧꯈꯤ ꯅꯣꯡꯃ ꯑꯣꯖꯥ꯫ ꯏꯐꯣꯡ ꯐꯣꯡꯕ ꯑꯩꯈꯣꯏꯒꯤ ꯀꯩꯅꯣꯁꯤꯗ, ꯁꯤꯒꯤ ꯑꯣꯏꯜ ꯄꯝ ꯑꯃ ꯂꯩꯕꯗꯣ, ꯑꯩꯈꯣꯏꯒꯤ ꯑꯁꯤꯗ ꯍꯣꯗꯥꯝ ꯂꯩꯔꯛꯀꯤꯗ ꯑꯣꯏꯜ ꯄꯝ ꯃꯃꯥꯡꯁꯤꯗ ꯑꯩꯒꯤ ꯒꯥꯔꯤꯁꯦ ꯁꯨꯃꯥꯏꯅ ꯇꯞꯅ ꯊꯥꯎ ꯍꯥꯟꯒꯦꯅ ꯁꯣꯝꯗ ꯂꯥꯛꯄꯗꯒꯤ ꯇꯞꯅ ꯑꯗ ꯑꯣꯇꯣ ꯑꯃ ꯌꯥꯝ ꯀꯟꯅ ꯊꯧꯔꯛꯑꯦ, ꯌꯨꯁꯨ ꯉꯥꯎꯏ꯫ ꯑꯩꯈꯣꯏꯒꯤ ꯃꯥꯁꯤ ꯍꯥꯎꯀꯤꯞꯅꯤ ꯍꯥꯏ, ꯀꯨꯀꯤ ꯃꯆꯥꯅꯤ꯫ ꯗꯤꯖꯜ ꯑꯣꯇꯣꯁꯤ ꯇꯧꯔꯒ ꯑꯗ ꯃꯥꯁꯤ ꯍꯥꯏꯔꯪ ꯍꯥꯏꯔꯪ ꯇꯧꯔꯛꯄꯁꯤꯗ ꯑꯩ ꯒꯥꯔꯤꯁꯤ ꯈꯥꯝꯃꯦ꯫ ꯀ꯭ꯔꯣꯁꯤꯡꯗꯨꯗ ꯑꯩꯈꯣꯏꯒꯤ ꯗꯤꯚꯥꯏꯗꯔ ꯂꯩꯔꯦ ꯁꯤꯒꯤ ꯃꯔꯛꯁꯤꯗ ꯍꯥꯏꯖꯤꯜꯂ ꯊꯣꯝꯕꯅꯦꯕ ꯃꯥꯅ ꯑꯩ ꯒꯥꯔꯤꯁꯤꯗ꯫ ꯑꯣꯜꯂꯦ꯫ ꯑꯗ ꯃꯌꯥꯝ ꯆꯪꯗꯅ ꯑꯗꯨꯗ ꯂꯩꯔꯝꯕ ꯑꯗꯨꯋꯥꯏꯒꯤ ꯑꯦꯔꯤꯌꯥꯗ ꯇꯧꯔꯒ, ꯑꯧ, ꯑꯗꯨꯗ ꯇꯧꯔꯀꯥꯟꯗ ꯑꯩꯈꯣꯏꯒꯤ ꯌꯨ ꯃꯅꯝꯅ ꯌꯥꯗ꯭ꯔꯦꯕ ꯃꯥꯁꯦ꯫ ꯇꯟꯖꯥꯁꯤꯗ ꯀꯃꯥꯏꯅ ꯇꯧꯒꯦ ꯍꯥꯏꯕ ꯃꯇꯝꯗ ꯑꯩꯈꯣꯏꯒꯤ ꯀꯨꯀꯤꯁꯤꯡꯒꯤ ꯐꯤꯂꯤꯡꯁꯤꯅꯦꯀꯣ ꯑꯩꯅ ꯍꯥꯏꯖꯔꯤꯁꯦ꯫ ꯃꯤꯅꯤꯠ 10 ꯐꯥꯗꯦꯕ ꯑꯣꯖꯥ꯫ ꯃꯤꯅꯤꯠ 10 ꯐꯥꯗꯅ ꯍꯦꯛꯇ ꯑꯩꯈꯣꯏꯒꯤ ꯀꯨꯀꯤꯒꯤ ꯄꯨꯂꯤꯁ ꯑꯣꯐꯤꯁꯥꯔꯁꯤꯡ, ꯑꯗꯒꯤ ꯃꯣꯏꯒꯤ CSOꯁꯤꯡ, KSO, ꯑꯗꯒꯤ ꯑꯃ ꯑꯃ ꯏꯝꯐꯥꯜꯗ ꯂꯩꯕ, ꯕꯦꯁ ꯇꯧꯔꯒ ꯂꯩꯕ ꯄꯨꯝꯅꯃꯛꯁꯤ ꯀꯔꯝ ꯍꯥꯏꯅ ꯌꯣꯝꯁꯤꯜꯂꯛꯈꯤꯕꯅꯣ ꯍꯥꯏꯁꯤ ꯑꯩ ꯈꯪꯍꯧꯗꯦꯕ꯫ ꯋꯤꯗꯤꯟ 10 ꯃꯤꯅꯠꯁ꯫ ꯑꯗꯨꯒ ꯑꯩꯉꯣꯟꯗ ꯄꯨꯔꯥ ꯋꯥꯏꯜ ꯑꯣꯏꯕ ꯅꯦꯆꯔ ꯑꯃꯗ, ꯋꯥꯏꯜ, ꯌꯥꯝꯅ ꯋꯥꯏꯜ ꯑꯣꯏꯔꯦ꯫ ꯑꯁ, ꯅꯈꯣꯏ ꯃꯩꯇꯩꯅ ꯑꯐꯥꯎꯕ ꯄꯪꯁꯥ ꯁꯥꯕ ꯌꯥꯕ꯭ꯔꯥ ꯏꯝꯐꯥꯜꯁꯤꯗ? ꯏꯝꯐꯥꯜꯗꯤ ꯑꯩꯈꯣꯏꯅ ꯂꯧꯁꯤꯟꯕ ꯂꯣꯏꯔꯕꯅꯤ ꯀꯥꯏ ꯍꯥꯏꯕꯒꯤ ꯂꯦꯡꯒ꯭ꯋꯦꯖ ꯁꯤꯖꯤꯟꯅꯕ ꯉꯝꯃꯦꯕ ꯃꯩꯇꯩ ꯑꯃꯗ, ꯑꯗꯨꯁꯨ ꯃꯩꯇꯩꯒꯤ ꯖꯒꯥ ꯑꯃꯗ꯫ ꯑꯁꯤꯅꯦꯕ ꯑꯩꯈꯣꯏ ꯃꯩꯇꯩꯒꯤ ꯑꯁꯣꯟꯕꯁꯦ꯫ ꯑꯗꯨꯅ ꯃꯇꯝꯗꯨꯗ ꯅꯈꯣꯏ ꯃꯩꯇꯩꯗꯤ ꯀꯨꯏꯗ꯭ꯔꯕꯅꯤ ꯀꯥꯏ ꯍꯥꯏꯕꯒꯤ ꯂꯦꯡꯒ꯭ꯋꯦꯖ꯫ ꯃꯇꯝꯗꯨꯗ ꯑꯩ ꯁꯨꯝ ꯈꯜꯂꯦ, ꯍꯦ, ꯀꯔꯤꯒꯤꯅꯣ ꯃꯈꯣꯏꯒꯤ ꯊꯃꯣꯏꯗ ꯃꯩꯇꯩꯕꯨ ꯅꯨꯡꯁꯤꯗꯕ, ꯃꯩꯇꯩꯕꯨ ꯌꯦꯛꯅꯕꯒꯤ ꯀꯩꯅꯣ ꯑꯃꯈꯛ ꯃꯈꯣꯏꯒꯤ ꯊꯃꯣꯏꯗ ꯂꯩꯔꯤꯁꯤ ꯀꯔꯤꯒꯤꯅꯣ? ꯃꯈꯣꯏꯁꯤ ꯃꯩꯇꯩꯒꯤ ꯃꯊꯛꯇ ꯑꯁꯤꯒꯨꯝꯕꯒꯤ ꯀꯩꯅꯣꯁꯤ ꯂꯩꯔꯕ꯭ꯔꯥ ꯀꯥꯏꯁꯤ ꯃꯇꯝꯗꯨꯗꯒꯤ ꯁꯨꯝ ꯋꯥꯈꯜꯗ ꯈꯜꯂꯦꯕ꯫ ꯑꯩ ꯏꯁꯥꯅ ꯊꯦꯡꯅꯈꯤꯕ ꯑꯦꯛꯁꯤꯗꯦꯟꯅꯤꯀꯣ, ꯏꯟꯁꯤꯗꯦꯟ ꯍꯥꯏꯇꯥꯔꯦ꯫ ꯑꯗꯨꯅ ꯌꯥꯝ ꯅꯨꯡꯉꯥꯏꯇꯦ ꯊꯃꯣꯏꯗ꯫ ꯌꯥꯝꯅ ꯅꯨꯡꯁꯤꯕ ꯂꯩ, ꯌꯥꯝꯅ ꯅꯨꯡꯁꯤꯕ ꯀꯨꯀꯤ ꯄ꯭ꯔꯖꯥꯁꯤꯡ ꯂꯩ꯫ ꯊꯥꯏꯅꯒꯤ ꯑꯔꯤꯕ ꯀꯨꯀꯤꯗꯤ ꯍꯥꯏꯅꯤꯡꯗ꯭ꯔꯦ꯫ ꯑꯩꯈꯣꯏꯒꯤ ꯈꯣꯡꯖꯥꯏ, ꯑꯗꯒꯤ ꯑꯩꯈꯣꯏꯒꯤ ꯍꯥꯎꯀꯤꯞꯇ, ꯑꯗꯒꯤ ꯀꯩꯅꯣꯗ, ꯋꯥꯏꯐꯩꯗ, ꯒꯥꯡꯇꯦꯗ, ꯒꯨꯏꯇꯦꯗ ꯃꯌꯥꯝ ꯑꯃ ꯂꯩꯌꯦꯕ꯫ ꯑꯗꯨ ꯇꯁꯦꯡꯕꯗꯤ ꯑꯩꯈꯣꯏꯒꯤ ꯂꯝꯖꯥꯊꯪ ꯍꯥꯎꯀꯤꯞꯅꯁꯨ ꯉꯁꯥꯏꯒꯤ ꯑꯩ ꯄꯣꯏꯟꯠ ꯑꯃꯈꯛꯇꯪ ꯁꯝꯖꯅꯤꯡꯉꯤ꯫ ꯍꯥꯏꯕꯤꯌꯨ꯫ ꯃꯥꯅ ꯄꯟꯕꯗ ꯀꯨꯀꯤꯁꯤꯕꯨ ꯅꯤꯡꯊꯤꯅ ꯀ꯭ꯂꯦꯔꯤꯐꯥꯏ ꯇꯧꯕ ꯉꯝꯕ, ꯀꯨꯀꯤꯁꯤ ꯀꯅꯥ ꯀꯅꯥꯅꯣ, ꯀꯨꯀꯤꯁꯤ ꯀꯗꯥꯏꯕꯨ ꯀꯧꯕꯅꯣ ꯍꯥꯏꯕ ꯀꯅꯥꯒꯨꯝꯕ ꯑꯃ ꯊꯣꯛꯄꯤꯔꯗꯤ ꯑꯗꯨꯛꯀꯤ ꯃꯇꯤꯛ ꯅꯨꯡꯉꯥꯏꯅꯦꯅ ꯃꯥꯅ ꯐꯣꯡꯗꯣꯛꯄ ꯑꯃꯈꯛ ꯑꯩ ꯊꯦꯡꯅꯖꯈꯤꯑꯕ꯫ ꯃꯁꯤ ꯑꯁꯦꯡꯕ ꯑꯣꯏꯗꯣꯏꯅꯦꯕ꯫ ꯑꯣꯖꯥ, ꯑꯩꯅ ꯌꯦꯡꯖꯕ ꯃꯇꯝꯗ ꯀꯨꯀꯤ ꯍꯥꯏꯕ ꯀꯩꯅꯣ ꯖꯥꯇꯤꯁꯤ ꯂꯩꯇꯕ꯭ꯔꯥ ꯍꯥꯏꯅ ꯈꯜꯂꯤ꯫ ꯃꯔꯝꯗꯤ ꯀꯨꯀꯤꯁꯤ ꯑꯝꯕ꯭ꯔꯦꯂꯥ ꯃꯃꯤꯡꯅꯤ꯫ ꯑꯩꯈꯣꯏꯒꯤ ꯂꯝꯖꯥꯊꯪꯅꯁꯨ ꯍꯥꯏꯈꯤꯕꯗꯣ, ꯅꯥꯒꯥ ꯍꯥꯏꯔꯒ ꯑꯩꯈꯣꯏꯒꯤ ꯃꯈꯥꯗ ꯑꯩꯈꯣꯏꯒꯤ ꯃꯔꯤꯡ ꯀꯩꯅꯣ ꯂꯩ, ꯑꯗꯨꯃꯥꯏꯅ ꯀꯨꯀꯤꯒꯤ ꯃꯈꯥꯗꯁꯨ ꯑꯩꯈꯣꯏꯒꯤ ꯍꯥꯎꯀꯤꯞ, ꯒꯥꯡꯇꯦ, ꯕꯥꯏꯇꯦ, ꯒꯨꯏꯇꯦ, ꯑꯗꯒꯤ ꯉꯁꯥꯏꯒꯤ ꯊꯥꯗꯧꯀꯁꯨ ꯌꯥꯎꯋꯦꯅ ꯃꯣꯏꯅ ꯄꯜꯂꯝꯃꯤꯕ꯫ ꯑꯁꯨꯃꯥꯏꯅ ꯀꯔꯤꯒꯤꯗꯃꯛꯇꯅꯣ ꯃꯁꯤ ꯄꯨꯜꯂꯝꯃꯤꯁꯤ? ꯀꯔꯤꯒꯤꯗꯃꯛꯇꯅꯣ ꯍꯥꯏꯁꯦ ꯑꯩꯈꯣꯏ ꯅꯩꯅꯕ ꯇꯥꯏ ꯃꯩꯇꯩꯁꯤꯡꯅ꯫ ꯀꯔꯤꯒꯤꯗꯃꯛꯇꯅꯣ ꯀꯨꯀꯤꯁꯤꯡꯅ ꯀꯨꯀꯤ ꯍꯥꯏꯕ ꯑꯝꯕ꯭ꯔꯦꯂꯥꯒꯤ ꯃꯈꯥꯗ ꯇꯧꯔꯒ ꯃꯈꯣꯏ ꯄꯨꯝꯅꯃꯛ ꯄꯨꯟꯁꯤꯟꯅꯕ ꯍꯣꯠꯅꯔꯝꯃꯤꯁꯤ ꯀꯔꯤꯒꯤꯅꯣ? ꯃꯥꯒꯤ ꯃꯥꯒꯤ ꯗꯤꯁꯇꯤꯡꯇꯤꯞ ꯑꯣꯏꯅ ꯀꯜꯆꯔꯁꯤ ꯂꯩꯕ ꯌꯥꯗꯕ꯭ꯔꯥ? ꯃꯁꯤ ꯀꯔꯤꯒꯤꯗꯃꯛꯇꯅꯣ? ꯃꯁꯤ ꯑꯍꯥꯟꯕ ꯀꯨꯀꯤꯅ ꯃꯩꯇꯩꯒꯤ ꯃꯊꯛꯇ ꯂꯥꯟ ꯇꯧꯕꯒꯤ ꯄ꯭ꯂꯥꯟꯅꯤ꯫ ꯃꯁꯤꯃ ꯀ꯭ꯂꯤꯌꯥꯔꯅꯤ꯫ ꯃꯔꯝꯗꯤ ꯀꯔꯤꯒꯤꯅꯣ? ꯃꯈꯣꯏꯁꯤ ꯄꯨꯟꯁꯤꯟꯗ꯭ꯔꯒꯗꯤ ꯒ꯭ꯔꯨꯞ ꯑꯃꯈꯛꯇꯅꯗꯤ ꯃꯩꯇꯩꯁꯤ ꯊꯦꯡꯅꯕ ꯉꯝꯃꯣꯏꯗꯧꯕ, ꯍꯥꯎꯀꯤꯞ ꯈꯛꯇꯅ ꯃꯩꯇꯩ ꯊꯦꯡꯅꯕ ꯉꯝꯃꯣꯏꯗꯧꯕ, ꯕꯥꯏꯇꯦ ꯈꯛꯇꯅ ꯊꯦꯡꯅꯕ ꯉꯝꯃꯣꯏꯗꯧꯕ, ꯒꯥꯡꯇꯦ ꯈꯛꯇꯅ ꯊꯦꯡꯅꯕ ꯉꯝꯃꯣꯏꯗꯧꯕ꯫ ꯑꯗꯨꯗꯤ ꯀꯩꯗꯧꯕ ꯇꯥꯏ? ꯃꯩꯇꯩꯁꯤ, ꯃꯩꯇꯩꯒꯤ ꯃꯈꯥꯗ ꯌꯥꯝ ꯁꯥꯎꯏ꯫ ꯆꯤꯡꯗ ꯆꯠꯄ ꯃꯇꯝꯗ ꯈꯠꯅꯕ ꯌꯥꯝ ꯍꯧꯔꯛꯄ ꯌꯥꯎꯏ꯫ ꯑꯁ, ꯅꯈꯣꯏ ꯃꯩꯇꯩꯅ ꯀꯔꯤꯒꯤꯅꯣ ꯑꯩꯈꯣꯏꯒꯤ ꯆꯥꯛꯊꯨꯡ ꯃꯠꯄ ꯈꯣꯠꯄ ꯀꯥꯏꯁꯦ? ꯑꯩꯅ, "ꯅꯣ! ꯉꯁꯤ ꯐꯥꯎꯕꯗ ꯅꯈꯣꯏꯒꯤ ꯆꯥꯛꯊꯨꯡ ꯃꯠꯄꯗꯤ ꯆꯨꯔꯥꯆꯥꯟꯄꯨꯔ ꯑꯃꯗꯤ ꯏꯝꯐꯥꯜꯗ ꯂꯩꯔꯤꯕ ꯅꯈꯣꯏꯒꯤ MLA ꯃꯟꯇ꯭ꯔꯤꯁꯤꯡꯅ ꯃꯠꯄꯅꯤ꯫ ꯉꯁꯤ ꯐꯥꯎꯕꯗ ꯇ꯭ꯔꯥꯏꯕꯦꯜ ꯗꯤꯕꯂꯞꯃꯦꯟ ꯍꯥꯏꯕ ꯀꯩꯅꯣꯁꯦ ꯃꯩꯇꯩꯅ ꯄꯥꯏꯔꯝꯃꯣꯏ꯫ ꯉꯁꯤ ꯐꯥꯎꯕꯗ ꯔꯤꯃꯣꯠ ꯑꯦꯔꯤꯌꯥꯗ ꯂꯩꯔꯤꯕ ꯅꯈꯣꯏꯒꯤ MLAꯁꯤꯡ, ꯅꯈꯣꯏꯒꯤ MLA ꯃꯁꯛ ꯈꯪꯗꯕ ꯀꯣꯟꯁꯇꯤꯇ꯭ꯋꯦꯟꯁꯤ ꯌꯥꯝ ꯂꯩꯌꯦꯕ ꯑꯩꯈꯣꯏꯒꯤ ꯆꯤꯡꯅꯨꯡꯗ꯫ ꯑꯗꯨꯅ ꯅꯈꯣꯏꯒꯤ ꯂꯤꯗꯔꯁꯤꯡꯗ ꯇꯥꯏꯅꯧ꯫ ꯃꯩꯇꯩꯁꯤꯡꯅ ꯅꯈꯣꯏꯒꯤ ꯆꯥꯛꯊꯨꯡ ꯃꯠꯄ ꯂꯩꯇꯦ ꯉꯁꯤ ꯐꯥꯎꯕꯗ" ꯍꯥꯏꯕꯁꯤ ꯑꯩꯗꯤ ꯏꯚꯟ ꯃꯈꯣꯏꯒꯤ ꯀꯩꯅꯣꯒꯤ, ꯑꯩꯈꯣꯏꯒꯤ ꯑꯟꯗꯔꯒ꯭ꯔꯥꯎꯟ ꯑꯉꯥꯡꯁꯤꯡ ꯃꯈꯣꯏꯒ ꯐꯥꯎꯗ ꯁꯨꯝ ꯈꯠꯅꯕ ꯌꯥꯎꯋꯦꯕ꯫ ꯑꯗꯨꯅ ꯃꯈꯣꯏꯗ ꯌꯥꯝꯅ ꯑꯗꯨꯒꯨꯝꯕ ꯑꯩꯈꯣꯏꯒꯤ ꯀꯩꯅꯣ ꯑꯃꯈꯛ, ꯃꯩꯇꯩꯁꯤ ꯌꯦꯛꯅꯕ ꯑꯣꯏꯅ ꯎꯕꯒꯤ ꯄꯣꯠ ꯑꯃꯈꯛꯁꯦ ꯑꯉꯥꯡ ꯑꯣꯏꯅ ꯊꯦꯡꯅꯖꯔꯛꯑꯦ, ꯌꯥꯝ ꯑꯉꯥꯡ ꯑꯣꯏꯅ ꯊꯦꯡꯅꯖꯔꯛꯑꯦ꯫ ꯑꯗꯨꯅ ꯀꯨꯀꯤ ꯍꯥꯏꯕ ꯑꯝꯕ꯭ꯔꯦꯂꯥꯁꯤꯒꯤ ꯃꯈꯥꯗ ꯃꯈꯣꯏꯅ ꯑꯗꯨꯛꯀꯤ ꯃꯇꯤꯛ ꯄꯨꯟꯁꯤꯟꯒꯗꯕꯅꯤ ꯍꯥꯏꯅ ꯃꯈꯣꯏꯒꯤ ꯑꯟꯗꯔꯒ꯭ꯔꯥꯎꯟꯁꯤꯡꯅ, ꯈꯨꯠꯂꯥꯏ ꯄꯥꯏꯕꯁꯤꯡꯅ ꯍꯣꯠꯅꯔꯤꯕꯁꯦ, ꯃꯁꯤ ꯑꯇꯩꯒꯤ ꯑꯣꯏꯔꯝꯗꯦꯕ꯫ ꯃꯔꯝꯗꯤ ꯀꯔꯤꯒꯤꯅꯣ? ꯃꯩꯇꯩꯗ ꯂꯥꯟ ꯇꯥꯟꯅꯅꯕ ꯑꯣꯏꯔꯝꯃꯦ꯫ ꯑꯗꯨ ꯇꯧꯔꯣꯏ ꯍꯥꯏꯔꯒꯗꯤ ꯃꯥꯒꯤ ꯃꯥꯒꯤ ꯀꯜꯆꯔ ꯂꯩꯖꯕ, ꯃꯥꯒꯤ ꯃꯥꯒꯤ ꯀꯝꯃꯨꯅꯤꯇꯤꯁꯤꯡꯁꯤ ꯇꯣꯉꯥꯟ ꯇꯣꯉꯥꯟꯅ ꯁꯨꯝ ꯂꯩꯖꯕ ꯀꯔꯤ ꯀꯥꯏꯒꯦ? ꯃꯩꯇꯩꯅ ꯉꯁꯤ ꯐꯥꯎꯕꯗ, ꯑꯩ ꯉꯁꯤꯒꯤ TVꯁꯤꯒꯤ ꯀꯩꯅꯣꯗꯁꯨ, ꯑꯩ ꯃꯦꯗꯤꯌꯝ ꯀꯩꯅꯣꯁꯤꯗꯁꯨ ꯑꯩꯅ ꯁꯨꯝ ꯅꯤꯡꯁꯤꯡꯖꯔꯤ꯫ ꯉꯁꯤ ꯐꯥꯎꯕꯗ ꯃꯩꯇꯩꯒꯤ ꯊꯃꯣꯏꯗ ꯑꯩꯈꯣꯏꯒꯤ ꯃꯅꯤꯄꯨꯔꯗ ꯂꯩꯔꯤꯕ ꯀꯝꯃꯨꯅꯤꯇꯤ ꯑꯃꯠꯇꯕꯨ ꯅꯨꯡꯁꯤꯗꯕ ꯂꯩꯇꯦ꯫ ꯄꯨꯟꯅ ꯂꯩꯔꯥꯡ, ꯀꯌꯥꯁꯤ ꯄꯨꯜꯂꯀꯥꯟꯗ ꯃꯅꯤꯄꯨꯔꯁꯤ ꯐꯖꯕ ꯂꯩꯀꯣꯜ ꯑꯃ ꯑꯣꯏꯍꯟꯁꯤ ꯍꯥꯏꯗꯨꯅ ꯁꯥꯒꯠꯂꯤꯕ ꯉꯥꯛꯇꯅꯤ ꯑꯩꯈꯣꯏꯒꯤ ꯃꯩꯇꯩꯒꯤ CSO ꯀꯌꯥꯅ꯫ ꯑꯗꯣ ꯑꯁꯤꯒꯨꯝꯕ ꯄꯣꯠꯁꯤꯗ ꯆꯪꯁꯤꯜꯍꯟꯅꯤꯡꯉꯤ꯫ ꯑꯗꯨꯒ ꯌꯦꯛꯅꯕꯒꯤ ꯄꯣꯠꯇ ꯂꯥꯛꯑꯒꯗꯤ ꯉꯁꯥꯏꯒꯤ ꯃꯩꯇꯩꯁꯨ ꯇꯨꯃꯤꯟꯅꯗꯤ ꯂꯩꯕ ꯌꯥꯗꯕꯅꯤꯅ ꯉꯁꯤꯒꯤ ꯈꯣꯡꯊꯥꯡ ꯑꯁꯤ ꯌꯧꯔꯛꯈꯤꯕꯅꯤ꯫ ꯑꯣꯀꯦ, ꯌꯥꯝ ꯅꯨꯡꯉꯥꯏꯖꯩ ꯑꯣꯖꯥ꯫ Thank you. ꯑꯩ